ꯗꯤꯃꯥꯄꯨꯔꯗ AR recruitment rally ꯌꯥꯎꯕ ꯆꯠꯄ ꯃꯅꯤꯄꯨꯔꯒꯤ ꯅꯍꯥꯔꯣꯜꯁꯤꯡ ꯁꯥ ꯁꯟꯒꯨꯝ ꯐꯨꯗꯨꯅ ꯇꯥꯜꯂꯛꯈ꯭ꯔꯦ꯫ ꯅꯥꯒꯥꯂꯦꯟꯒꯤ ꯗꯤꯃꯥꯄꯨꯔꯗ ꯂꯩꯕ ꯑꯁꯥꯝ ꯔꯥꯏꯐꯜꯁ ꯁꯨꯈꯣꯕꯤ ꯇ꯭ꯔꯦꯅꯤꯡ ꯁꯦꯟꯇꯔꯗ ꯔꯤꯀ꯭ꯔꯨꯠꯃꯦꯟꯠ ꯔꯦꯂꯤ ꯌꯥꯎꯕ ꯃꯅꯤꯄꯨꯔꯒꯤ ꯅꯍꯥꯔꯣꯜꯁꯤꯡ ꯁꯥ ꯁꯟꯒꯨꯝ ꯐꯨꯗꯨꯅ ꯇꯥꯜꯂꯛꯈ꯭ꯔꯦ꯫ ꯍꯣꯇꯦꯜꯗ ꯂꯣꯠꯇꯨꯅ ꯂꯩꯕ ꯃꯤꯑꯣꯏ ꯐꯥꯎꯕ ꯆꯤꯡꯊꯣꯛꯇꯨꯅ ꯐꯨꯕꯗꯒꯤ ꯈꯥꯡꯕ ꯉꯝꯗꯗꯨꯅ ꯆꯦꯟꯊꯣꯛꯅꯔꯛꯈ꯭ꯔꯦ꯫ ꯄ꯭ꯔꯦꯁꯅ ꯐꯪꯕ ꯄꯥꯎꯗ ꯑꯁꯥꯝ ꯔꯥꯏꯐꯜꯁ ꯔꯤꯀ꯭ꯔꯨꯠꯃꯦꯟꯠ ꯔꯦꯂꯤ ꯑꯗꯨ ꯌꯥꯎꯅꯅꯕ ꯃꯅꯤꯄꯨꯔꯒꯤ ꯅꯍꯥ ꯑꯣꯏꯔꯤꯕ ꯃꯤꯑꯣꯏ 2000 ꯔꯣꯝ ꯆꯠꯈꯤ꯫ ꯉꯔꯥꯡ ꯀꯤꯂꯣꯃꯤꯇꯔ 5 ꯁꯥꯡꯕ ꯂꯝꯖꯦꯜ ꯑꯃ ꯆꯦꯜꯍꯟꯗꯨꯅ ꯔꯤꯀ꯭ꯔꯨꯠꯃꯦꯟꯠ ꯔꯦꯂꯤ ꯑꯗꯨ ꯄꯥꯡꯊꯣꯛꯈꯤ꯫ ꯂꯝꯖꯦꯜ ꯑꯗꯨ ꯃꯤꯅꯤꯠ 24ꯒꯤ ꯃꯅꯨꯡꯗ ꯄꯟꯊꯨꯡꯐꯝ ꯌꯧꯒꯗꯕꯅꯤ꯫ ꯃꯗꯨꯗ ꯃꯅꯤꯄꯨꯔꯗꯒꯤ ꯆꯠꯈꯤꯕ ꯅꯍꯥꯔꯣꯜ ꯀꯌꯥ ꯀ꯭ꯋꯥꯂꯤꯐꯥꯏ ꯑꯣꯏꯈꯤ꯫ ꯀ꯭ꯋꯥꯂꯤꯐꯥꯏ ꯑꯣꯏꯔꯕ ꯃꯤꯑꯣꯏꯁꯤꯡ ꯑꯗꯨ ꯚꯦꯔꯤꯐꯤꯀꯦꯁꯟ ꯇꯧꯒꯅꯤ ꯍꯥꯏꯗꯨꯅ ꯑꯣꯐꯤꯁꯤꯌꯦꯜꯁꯤꯡꯅ ꯀꯧꯁꯤꯜꯂꯕ ꯃꯇꯨꯡ, ꯔꯤꯖꯦꯛꯇꯦꯗ ꯍꯥꯏꯅ ꯊꯥꯕ ꯆꯦ ꯑꯃꯗ ꯅꯝꯐꯨꯗ ꯁꯥꯏꯟ ꯇꯧꯍꯟꯈꯤ꯫ ꯃꯗꯨꯗ ꯅꯠꯇꯅ ꯐꯤꯖꯤꯀꯦꯜ ꯇꯦꯁ ꯃꯇꯝꯗꯁꯨ ꯆꯞ ꯆꯥꯕ ꯑꯋꯥꯡꯕ ꯌꯧꯕ ꯃꯤꯑꯣꯏꯁꯤꯡ ꯈꯠꯇꯣꯛꯈꯤ꯫ ꯑꯋꯥꯡ ꯅꯣꯡꯄꯣꯛꯀꯤ ꯑꯣꯏꯅ ꯑꯁꯥꯝ ꯔꯥꯏꯐꯜꯁꯀꯤ ꯀ꯭ꯋꯥꯂꯤꯐꯥꯏ ꯑꯣꯏꯕ ꯑꯋꯥꯡꯕ ꯑꯁꯤ ꯁꯦꯟꯇꯤꯃꯤꯇꯔ 165ꯅꯤ꯫ ꯍꯥꯏꯔꯤꯕ ꯑꯋꯥꯡꯕ ꯑꯁꯤ ꯌꯧꯕ ꯃꯤꯑꯣꯏ ꯀꯌꯥ ꯃꯔꯝ ꯑꯃ ꯍꯥꯏꯖꯤꯟꯗꯨꯅ ꯏꯟꯊꯣꯔꯛꯄꯁꯨ ꯂꯩꯈꯤ꯫ ꯂꯝꯖꯦꯜ ꯂꯣꯏꯔꯕ ꯃꯇꯨꯡ ꯃꯅꯨꯡꯗ ꯆꯪꯁꯤꯟꯈꯤꯕ ꯃꯇꯝꯗ ꯂꯝꯖꯦꯜ ꯌꯥꯎꯈꯤꯗꯕ ꯃꯤꯑꯣꯏ ꯀꯌꯥ ꯀ꯭ꯋꯥꯂꯤꯐꯥꯏ ꯑꯣꯏꯔꯦ ꯍꯥꯏꯗꯨꯅ ꯂꯩꯔꯝꯕ ꯊꯦꯡꯅꯈꯤ ꯍꯥꯏꯔꯤ꯫ ꯔꯤꯀ꯭ꯔꯨꯠꯃꯦꯟꯠ ꯔꯦꯂꯤ ꯑꯗꯨꯗ ꯁꯔꯨꯛ ꯌꯥꯔꯨꯕ ꯃꯤꯑꯣꯏ ꯑꯃꯅ ꯐꯣꯡꯗꯣꯔꯛꯈꯤꯕꯗ, ꯃꯅꯤꯄꯨꯔꯗꯒꯤ ꯆꯠꯈꯤꯕ ꯃꯤꯑꯣꯏ ꯀꯌꯥꯗꯤ ꯃꯔꯝ ꯑꯃ ꯅꯠꯇ꯭ꯔꯒ ꯑꯃ ꯄꯤꯗꯨꯅ ꯈꯠꯇꯣꯛꯅꯕ ꯍꯣꯠꯅꯕ ꯑꯃꯗꯤ ꯑꯔꯥꯟꯕ ꯃꯑꯣꯡꯗ ꯃꯤꯑꯣꯏ ꯀꯌꯥ ꯂꯧꯅꯕ ꯍꯣꯠꯅꯔꯝꯕ ꯑꯗꯨꯗ ꯈꯣꯏꯁꯥꯎꯅꯔꯕ ꯅꯍꯥꯔꯣꯜꯁꯤꯡ ꯑꯗꯨꯅ ꯇ꯭ꯔꯦꯅꯤꯡ ꯁꯦꯟꯇꯔ ꯑꯗꯨꯗ ꯏꯔꯥꯡ ꯍꯧꯈꯤ꯫ ꯃꯗꯨꯗ ꯑꯁꯥꯝ ꯔꯥꯏꯐꯜꯁꯀꯤ ꯁꯤꯐꯥꯏꯁꯤꯡꯅ ꯅꯝꯗꯨꯅ ꯅꯍꯥꯔꯣꯜꯁꯤꯡ ꯑꯗꯨ ꯒꯦꯠꯀꯤ ꯋꯥꯡꯃꯗ ꯏꯟꯊꯣꯔꯛꯈꯤ꯫ ꯒꯦꯠ ꯃꯃꯥꯡꯗ ꯃꯅꯤꯄꯨꯔꯗꯒꯤ ꯆꯠꯈꯤꯕ ꯅꯍꯥꯔꯣꯜꯁꯤꯡ ꯑꯗꯨꯅ ꯄꯦꯟꯗꯕ ꯐꯣꯡꯗꯣꯛꯄꯒꯤ ꯈꯣꯜꯂꯥꯎ ꯀꯌꯥ ꯂꯥꯎꯈꯤ꯫ ꯃꯗꯨꯗ ꯅꯠꯇꯅ ꯃꯐꯝ ꯑꯗꯨꯗ ꯂꯩꯔꯝꯕ ꯄꯣꯠ-ꯆꯩ ꯈꯔ ꯃꯩ ꯊꯥꯗꯨꯅ ꯈꯣꯡꯖꯪ ꯆꯪꯁꯤꯟꯈꯤ꯫ ꯐꯤꯚꯝ ꯑꯗꯨ ꯌꯧꯔꯛꯄꯗꯒꯤ ꯇ꯭ꯔꯦꯅꯤꯡ ꯁꯦꯟꯇꯔ ꯑꯗꯨꯒꯤ ꯀꯃꯥꯟꯗꯦꯟ ꯊꯣꯔꯛꯇꯨꯅ ꯃꯅꯤꯄꯨꯔꯗꯒꯤ ꯂꯥꯛꯈꯤꯕ ꯃꯤꯑꯣꯏꯁꯤꯡ ꯍꯟꯈꯤꯅꯕ ꯈꯪꯍꯜꯂꯛꯈꯤ꯫ ꯏꯔꯥꯡ ꯇꯧꯗꯨꯅ ꯂꯩꯔꯕꯗꯤ ꯃꯊꯪꯒꯤ ꯅꯨꯃꯤꯠꯇ ꯄꯥꯡꯊꯣꯛꯀꯗꯕ ꯔꯤꯀ꯭ꯔꯨꯠꯃꯦꯟꯠ ꯄ꯭ꯔꯣꯁꯦꯁꯇ ꯑꯀꯥꯏꯕ ꯊꯣꯛꯀꯅꯤ ꯍꯥꯏꯕꯒ ꯂꯣꯏꯅꯅ ꯑꯊꯤꯕ ꯋꯥꯍꯩ ꯋꯥꯇꯥ ꯀꯌꯥ ꯁꯤꯖꯤꯟꯅꯗꯨꯅ ꯆꯩꯔꯛꯈꯤ꯫ ꯅꯍꯥꯔꯣꯜꯁꯤꯡ ꯑꯗꯨ ꯈꯣꯏꯁꯥꯎꯅꯕ ꯍꯦꯟꯒꯠꯂꯛꯄꯒ ꯂꯣꯏꯅꯅ ꯏꯔꯥꯡ ꯍꯧꯔꯛꯄꯗ ꯅꯥꯒꯥꯂꯦꯟ ꯄꯨꯂꯤꯁꯀꯤ ꯃꯁꯤꯡ ꯌꯥꯝꯂꯕ ꯄꯔꯁꯅꯦꯜꯁꯤꯡ ꯊꯣꯝꯖꯤꯜꯂꯛꯇꯨꯅ ꯀꯣꯏꯁꯤꯟꯗꯨꯅ ꯊꯝꯕꯒ ꯂꯣꯏꯅꯅ ꯇꯝꯊꯤꯅ ꯐꯨ ꯆꯩꯕꯒꯤ ꯊꯕꯛ ꯆꯠꯊꯔꯛꯈꯤꯕꯅꯤ꯫ ꯃꯗꯨꯗ ꯃꯤꯑꯣꯏ ꯀꯌꯥ ꯑꯁꯣꯛ ꯑꯄꯟ ꯅꯪꯈꯤ, ꯑꯗꯨꯒ ꯈꯔꯅ ꯐꯥꯗꯨꯅ ꯄꯨꯈꯤ ꯍꯥꯏꯔꯤ꯫ ꯄꯨꯂꯤꯁꯀꯤ ꯑꯦꯛꯁꯟ ꯑꯗꯨꯗ ꯈꯥꯡꯕ ꯉꯝꯗꯕꯗꯒꯤ ꯃꯅꯤꯄꯨꯔꯒꯤ ꯅꯍꯥꯔꯣꯜꯁꯤꯡ ꯑꯗꯨ ꯀꯥꯏꯗꯨꯅ ꯆꯦꯟꯅꯈꯤ꯫ ꯇꯣꯉꯥꯟ ꯇꯣꯉꯥꯟꯕ ꯍꯣꯇꯦꯜ ꯑꯃꯁꯨꯡ ꯗꯨꯀꯥꯟ ꯀꯌꯥꯗ ꯆꯦꯟꯁꯤꯟꯗꯨꯅ ꯂꯣꯠꯅꯅꯕ ꯍꯣꯠꯅꯈꯤ꯫ ꯑꯗꯨꯕꯨ ꯄꯨꯂꯤꯁ ꯄꯔꯁꯅꯦꯜꯁꯤꯡ ꯑꯗꯨꯅ ꯀꯣꯏꯊꯤ ꯊꯤꯗꯨꯅ ꯐꯥꯔꯕ ꯃꯇꯨꯡ ꯇꯝꯊꯤꯅ ꯐꯨꯈꯤ꯫ ꯉꯔꯥꯡꯒꯤ ꯔꯤꯀ꯭ꯔꯨꯠꯃꯦꯟꯠ ꯑꯗꯨꯗ ꯌꯥꯎꯗꯕ ꯃꯊꯪꯒꯤ ꯅꯨꯃꯤꯠꯇ ꯁꯔꯨꯛ ꯌꯥꯒꯗꯕ ꯅꯍꯥꯔꯣꯜꯁꯤꯡꯁꯨ ꯑꯣꯏꯔꯛꯂꯤꯕ ꯐꯤꯕꯝ ꯑꯗꯨꯗ ꯑꯀꯤꯕ ꯄꯣꯛꯄꯗꯒꯤ ꯆꯦꯟꯊꯣꯛꯅꯔꯛꯈ꯭ꯔꯦ ꯍꯥꯏꯔꯤ꯫ ꯉꯁꯤ ꯏꯝꯐꯥꯜꯗ ꯌꯧꯔꯛꯄꯒ ꯂꯣꯏꯅꯅ ꯌꯥꯅꯤꯡꯗꯕ ꯈꯣꯡꯖꯪ ꯃꯊꯪ ꯃꯊꯪ ꯆꯪꯁꯤꯟꯒꯅꯤ ꯍꯥꯏꯅꯁꯨ ꯐꯣꯡꯗꯣꯔꯛꯂꯤ꯫ ꯅꯝꯐꯨꯗ ꯐꯤꯔꯥꯜ ꯌꯨꯡꯈꯤꯕ ꯂꯩꯇꯦ, ꯀꯣꯡꯒ꯭ꯔꯦꯁ꯫ ꯋꯥꯡꯖꯤꯡ ꯇꯦꯟꯊꯥ ACꯒꯤ ꯃꯅꯨꯡ ꯆꯟꯕ ꯇꯦꯟꯊꯥꯗ ꯀꯣꯡꯒ꯭ꯔꯦꯁꯀꯤ ꯐꯤꯔꯥꯜ ꯅꯝꯐꯨꯗ ꯌꯨꯡꯁꯤꯟꯕꯤꯔꯦ ꯍꯥꯏꯅ ꯄꯥꯎꯆꯦꯁꯤꯡ, ꯏꯂꯦꯛꯇ꯭ꯔꯣꯅꯤꯛ ꯃꯤꯗꯤꯌꯥꯁꯤꯡꯗ ꯌꯥꯎꯈꯤꯕ ꯑꯗꯨ ꯂꯥꯏꯕꯛ ꯊꯤꯕꯅꯤ꯫ ꯃꯁꯥꯒꯤ ꯑꯌꯥꯕ ꯌꯥꯎꯗꯅ ꯇꯦꯟꯊꯥꯗ ꯐꯤꯔꯥꯜ ꯌꯨꯡꯈꯤꯕ ꯂꯩꯇꯦ ꯍꯥꯏꯅ ꯇꯦꯟꯊꯥ ꯀꯣꯡꯒ꯭ꯔꯦꯁ ꯀꯃꯤꯇꯤꯒꯤ ꯑꯦꯗꯚꯥꯏꯖꯔ ꯅꯥꯎꯔꯦꯝ ꯀꯕꯤꯂꯥꯜꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯇꯦꯟꯊꯥꯗ ꯂꯩꯕ ꯀꯣꯡꯒ꯭ꯔꯦꯁ ꯋꯥꯔꯀꯔꯁꯤꯡꯅ ꯌꯨꯝ ꯌꯨꯝꯗ ꯆꯪꯗꯨꯅ ꯐꯤꯔꯥꯜ ꯌꯨꯡꯕꯒꯤ ꯀꯦꯝꯄꯦꯟ ꯑꯃ ꯆꯠꯊꯕꯅꯤ꯫ ꯐꯤꯔꯥꯜ ꯌꯨꯡꯖꯔꯣꯏ ꯍꯥꯏꯕ ꯌꯨꯝꯁꯤꯡꯗ ꯅꯝꯐꯨꯗ ꯐꯤꯔꯥꯜ ꯌꯨꯡꯈꯤꯕ ꯂꯩꯇꯦ꯫ ꯐꯤꯔꯥꯜ ꯌꯨꯡꯕ ꯆꯠꯄꯗ ꯌꯥꯝꯅ ꯉꯛꯄ ꯊꯧꯗꯣꯛ ꯑꯃꯗꯤ ꯊꯦꯡꯅꯈꯤ꯫ ꯇꯦꯟꯊꯥ ꯃꯔꯣꯡꯕꯟꯗ ꯂꯩꯕꯤ ꯈꯥꯉꯦꯝꯕꯝ ꯑꯣꯡꯕꯤ ꯊꯣꯏꯕꯤ ꯃꯄꯨꯔꯣꯏꯕ ꯈꯥꯉꯦꯝꯕꯝ ꯕꯣꯏꯆꯥ ꯀꯧꯕꯤ ꯑꯁꯤꯅ ꯃꯍꯥꯛꯀꯤ ꯊꯕꯛ ꯋꯥꯅꯣꯝꯕꯒꯤ ꯂꯨꯄꯥ ꯂꯥꯈ 9 ꯂꯣꯝ ꯄꯤꯁꯤꯟꯈ꯭ꯔꯦ ꯍꯥꯏꯔꯛꯈꯤ꯫ ꯍꯧꯖꯤꯛ ꯄꯥꯜꯂꯤꯕ ꯂꯩꯉꯥꯛ ꯑꯁꯤꯅ ꯁꯦꯟꯖꯥ ꯊꯨꯝꯖꯥ, ꯋꯥꯆꯠ ꯋꯥꯅꯣꯝꯕꯒꯤ ꯄꯥꯎ ꯂꯩꯔꯕꯗꯤ ꯄꯤꯕꯤꯔꯛꯎ ꯍꯥꯏꯕ ꯂꯩꯕꯅꯤꯅ, ꯑꯊꯨꯕ ꯃꯇꯝꯗ ꯍꯤꯔꯝ ꯑꯁꯤꯒꯤ ꯃꯇꯥꯡꯗ ꯊꯤꯒꯠꯄꯤꯗꯨꯅ ꯁꯦꯟꯖꯥ ꯊꯨꯝꯖꯥ, ꯋꯥꯆꯠ ꯋꯥꯅꯣꯝ ꯑꯁꯤꯗ ꯃꯔꯥꯜ ꯂꯩꯕꯁꯤꯡ ꯑꯍꯛꯄ ꯆꯩꯔꯥꯛ ꯄꯤꯕꯤꯅꯕꯁꯨ ꯑꯥꯄꯤꯜ ꯇꯧꯔꯛꯂꯦ꯫ ꯑꯣꯃꯤꯀ꯭ꯔꯣꯟ ꯊꯦꯡꯅꯅꯕ ꯁꯦꯝ ꯁꯥꯕ ꯍꯧꯈ꯭ꯔꯦ꯫ ꯃꯄꯥꯟꯗꯒꯤ ꯂꯥꯛꯄꯁꯤꯡ ꯅꯨꯃꯤꯠ 7ꯅꯤ ꯀ꯭ꯋꯥꯔꯦꯟꯇꯤꯟ ꯇꯧꯍꯜꯂꯕ ꯃꯇꯨꯡ RT-PCR test ꯇꯧꯒꯅꯤ꯫ ꯃꯥꯂꯦꯝꯒꯤ ꯂꯩꯕꯥꯛ ꯀꯌꯥꯗ ꯀꯣꯚꯤꯗ-19ꯒꯤ ꯑꯅꯧꯕ ꯚꯦꯔꯤꯌꯦꯟꯠ ꯑꯣꯃꯤꯀ꯭ꯔꯣꯟ ꯁꯟꯗꯣꯔꯛꯂꯤꯕ ꯑꯗꯨ ꯌꯦꯡꯂꯒ ꯃꯅꯤꯄꯨꯔꯗꯁꯨ ꯆꯞ ꯆꯥꯕ ꯆꯦꯛꯁꯤꯟ ꯊꯧꯔꯥꯡ ꯂꯧꯈꯠꯂꯦ꯫ ꯀꯣꯚꯤꯗ-19 ꯊꯦꯡꯅꯅꯕ ꯁꯦꯝꯈꯤꯕ ꯁ꯭ꯇꯦꯟꯗꯔꯗ ꯑꯣꯄꯔꯦꯇꯤꯡ ꯄ꯭ꯔꯣꯁꯤꯗ꯭ꯌꯣꯔ, SOPꯒꯤ ꯑꯅꯧꯕ ꯆꯠꯅ ꯀꯥꯡꯂꯣꯟ ꯊꯣꯛꯄꯒ ꯂꯣꯏꯅꯅ ꯆꯠꯅ ꯀꯥꯡꯂꯣꯟ ꯑꯗꯨ ꯉꯔꯥꯡꯗꯒꯤ ꯆꯠꯅꯕ ꯍꯧꯔꯒꯅꯤ ꯍꯥꯏꯅ ꯍꯦꯜꯊ ꯃꯤꯅꯤꯁꯇꯔ K ꯔꯥꯖꯣꯅ ꯉꯔꯥꯡ ꯐꯣꯡꯗꯣꯛꯈ꯭ꯔꯦ꯫ ꯂꯝꯐꯦꯜꯄꯥꯠꯇ ꯂꯩꯕ RD wing ꯀꯝꯄ꯭ꯂꯦꯛꯁꯇ ꯄꯥꯡꯊꯣꯛꯄ ꯄꯥꯎꯒꯤ ꯃꯤꯐꯝ ꯑꯃꯗ ꯔꯥꯖꯣꯅ ꯃꯈꯥ ꯇꯥꯅ ꯍꯥꯏ, ꯂꯥꯏꯆꯠ ꯑꯁꯤ ꯊꯦꯡꯅꯅꯕꯒꯤꯗꯃꯛ ꯃꯤꯌꯥꯝꯅ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔ ꯉꯥꯛꯅ ꯆꯠꯄ ꯇꯉꯥꯏ ꯐꯗꯕ ꯂꯩ꯫ ꯑꯅꯧꯕ ꯀꯣꯚꯤꯗ ꯚꯦꯔꯤꯌꯦꯟꯠ ꯑꯁꯤ P.1.1.529 ꯅꯠꯇ꯭ꯔꯒ ꯑꯣꯃꯤꯀ꯭ꯔꯣꯟ ꯍꯥꯏꯅ ꯃꯃꯤꯡ ꯊꯣꯜꯂꯦ꯫ ꯏꯟꯗꯤꯌꯥ ꯄꯨꯝꯕꯒꯤ ꯑꯣꯏꯅ ꯍꯦꯜꯊ ꯃꯤꯅꯤꯁꯇ꯭ꯔꯤꯅ ꯅꯕꯦꯝꯕꯔ 29ꯗ ꯂꯥꯎꯊꯣꯛꯈꯤꯕ ꯒꯥꯏꯗꯂꯥꯏꯟ ꯑꯗꯨ ꯃꯅꯤꯄꯨꯔꯗꯁꯨ ꯉꯔꯥꯡꯗꯒꯤ ꯆꯠꯅꯕ ꯍꯧꯔꯦ꯫ ꯆꯠꯅ ꯀꯥꯡꯂꯣꯟ ꯑꯁꯤꯒꯤ ꯃꯇꯨꯡ ꯏꯟꯅ ꯏꯟꯗꯤꯌꯥꯒꯤ ꯋꯥꯡꯃꯗꯒꯤ ꯂꯥꯛꯄ ꯃꯤꯑꯣꯏꯁꯤꯡ ꯅꯨꯃꯤꯠ 14ꯅꯤꯒꯤ ꯇ꯭ꯔꯦꯚꯦꯜ ꯍꯤꯁꯇ꯭ꯔꯤ ꯄꯤꯒꯗꯕꯅꯤ꯫ ꯄꯨꯡ 72ꯒꯤ ꯃꯅꯨꯡꯗ RT-PCR test ꯇꯧꯕꯒꯤ ꯔꯤꯄꯣꯔꯠ ꯄꯨꯊꯣꯛꯀꯗꯕꯅꯤ꯫ ꯑꯦꯌꯔꯄꯣꯔꯠꯇ ꯊꯨꯡꯂꯕ ꯃꯇꯨꯡꯗ ꯑꯃꯨꯛ ꯍꯟꯅ RT-PCR test ꯇꯧꯒꯅꯤ꯫ ꯇꯦꯁ ꯔꯤꯖꯜ ꯂꯥꯛꯇ꯭ꯔꯤꯕ ꯐꯥꯎꯕ ꯑꯦꯌꯔꯄꯣꯔꯠꯇ ꯂꯩꯒꯅꯤ꯫ ꯀꯔꯤꯒꯨꯝꯕ ꯄꯣꯖꯤꯇꯤꯚ ꯑꯣꯏꯔꯝꯂꯕꯗꯤ ꯍꯣꯁꯄꯤꯇꯥꯜꯗ ꯄꯨꯗꯨꯅ ꯑꯅꯥ ꯂꯥꯌꯦꯡꯒꯤ ꯊꯕꯛ ꯄꯥꯏꯈꯠꯄꯒ ꯂꯣꯏꯅꯅ ꯃꯤꯑꯣꯏ ꯑꯗꯨꯒꯤ ꯁꯦꯝꯄꯜ ꯂꯧꯗꯨꯅ ꯖꯤꯅꯣꯝ ꯁꯤꯀ꯭ꯋꯦꯟꯁꯤꯡ ꯇꯦꯁ ꯇꯧꯅꯅꯕ ꯊꯥꯒꯅꯤ꯫ ꯅꯦꯒꯦꯇꯤꯚ ꯑꯣꯏꯔꯕꯗꯤ ꯃꯁꯥꯒꯤ ꯄꯟꯊꯨꯡꯐꯝꯗ ꯆꯠꯍꯟꯈꯤꯒꯅꯤ꯫ ꯁ꯭ꯇꯦꯠ ꯑꯁꯤꯒꯤ ꯑꯣꯏꯅꯁꯨ ꯆꯞ ꯆꯥꯕ ꯆꯦꯛꯁꯤꯟ ꯊꯧꯔꯥꯡ ꯂꯧꯈꯠꯄꯒ ꯂꯣꯏꯅꯅ ꯃꯄꯥꯟꯗꯒꯤ ꯂꯥꯛꯄ ꯃꯤꯑꯣꯏꯁꯤꯡ ꯅꯨꯃꯤꯠ 7ꯅꯤ ꯀ꯭ꯋꯥꯔꯦꯟꯇꯤꯟ ꯇꯧꯍꯟꯒꯅꯤ꯫ ꯅꯤꯄꯥꯜꯁꯨꯕ ꯅꯨꯃꯤꯠꯇ RT-PCR test ꯇꯧꯒꯅꯤ꯫ ꯃꯈꯥ ꯇꯥꯅ ꯑꯃꯨꯛꯁꯨ ꯅꯨꯃꯤꯠ 7ꯅꯤ ꯍꯣꯝ ꯀ꯭ꯋꯥꯔꯦꯟꯇꯤꯟ ꯇꯧꯍꯟꯒꯅꯤ꯫ ꯑꯣꯃꯤꯀ꯭ꯔꯣꯟꯒ ꯃꯔꯤ ꯂꯩꯅꯅ ꯍꯦꯜꯊ ꯗꯤꯄꯥꯔꯠꯃꯦꯟꯠꯅ ꯆꯦꯛꯁꯤꯟ ꯊꯧꯔꯥꯡ ꯀꯌꯥꯁꯨ ꯄꯥꯏꯈꯠꯂꯦ꯫ ꯀꯣꯚꯤꯗ ꯀꯦꯌꯔ ꯁꯦꯟꯇꯔꯗ ꯁꯤꯖꯤꯟꯅꯔꯝꯕ ꯁ꯭ꯇꯥꯐꯁꯤꯡ, ꯇꯦꯁꯇꯤꯡ ꯑꯃꯗꯤ ꯚꯦꯛꯁꯤꯅꯦꯁꯟꯗ ꯂꯩꯔꯝꯕ ꯁ꯭ꯇꯥꯐ ꯃꯁꯤꯡ ꯍꯦꯟꯒꯠꯍꯜꯂꯒꯅꯤ꯫ ꯗꯤꯁꯇ꯭ꯔꯤꯛ ꯍꯣꯁꯄꯤꯇꯥꯜꯁꯤꯡꯗ ꯀꯣꯚꯤꯗ ꯂꯥꯌꯦꯡꯕꯒꯤ ꯐꯃꯨꯡꯁꯨ ꯍꯦꯟꯒꯠꯍꯜꯂꯦ꯫ ꯍꯥꯟꯅ ꯂꯩꯔꯝꯕ ꯍꯣꯁꯄꯤꯇꯥꯜ ꯑꯗꯨꯒꯤ ꯑꯦꯝꯕꯨꯂꯦꯟꯁꯁꯤꯡꯁꯨ ꯃꯁꯤꯡ ꯍꯦꯟꯒꯠꯍꯟꯅꯕ ꯊꯧꯔꯥꯡ ꯇꯧꯔꯦ꯫ RT-PCR test ꯇꯧꯅꯅꯕ ꯗꯤꯁꯇ꯭ꯔꯤꯛ ꯍꯣꯁꯄꯤꯇꯥꯜ ꯈꯨꯗꯤꯡꯃꯛꯇ ꯈꯨꯗꯣꯡꯆꯥꯕꯁꯤꯡ ꯂꯩꯍꯜꯂꯒꯅꯤ꯫ ꯃꯤꯌꯥꯝꯅ ꯑꯅꯧꯕ ꯚꯦꯔꯤꯌꯦꯟꯠ ꯑꯁꯤꯗ ꯍꯦꯟꯅ ꯀꯤꯕꯒꯤ ꯃꯔꯝ ꯂꯩꯇꯦ꯫ ꯑꯦꯄ꯭ꯔꯣꯄ꯭ꯔꯤꯌꯦꯠ ꯕꯤꯍꯦꯕꯤꯌꯔ ꯉꯥꯛꯅ ꯆꯠꯁꯤ ꯍꯥꯏꯈꯤ꯫ ꯃꯍꯥꯛꯅ ꯃꯈꯥ ꯇꯥꯅ ꯐꯣꯡꯗꯣꯛꯈꯤꯕꯗ, ꯃꯅꯤꯄꯨꯔꯗ ꯗꯦꯡꯒꯤꯒꯤ ꯀꯦꯁ ꯈꯔ ꯊꯦꯡꯅꯈ꯭ꯔꯕꯁꯨ ꯂꯥꯛꯁꯤꯟꯕ ꯉꯝꯕꯒꯤ ꯊꯥꯛꯇ ꯂꯩꯔꯦ꯫ ꯗꯦꯡꯒꯤꯒꯤ ꯀꯦꯁ 161 ꯊꯦꯡꯅꯈꯤꯕꯒꯤ ꯃꯅꯨꯡꯗ ꯃꯣꯔꯦꯗꯒꯤ 101 ꯌꯥꯎꯈꯤ ꯍꯥꯏꯔꯤ꯫ ꯏꯗꯨꯀꯦꯁꯟ ꯗꯤꯄꯥꯔꯠꯃꯦꯟꯠꯇ ꯁꯥꯔꯚꯤꯁ ꯑꯦꯛꯁꯇꯦꯟ ꯇꯧꯕꯒꯤ ꯐꯤꯕꯝ ꯂꯩꯇꯦ, ꯏꯖꯨꯀꯦꯁꯟ ꯃꯤꯅꯤꯁꯇꯔ꯫ ꯏꯖꯨꯀꯦꯁꯟ ꯗꯤꯄꯥꯔꯠꯃꯦꯟꯠꯇ ꯁꯥꯔꯚꯤꯁ ꯑꯦꯛꯁꯇꯦꯟ ꯇꯧꯕꯒꯤ ꯋꯥꯐꯝ ꯂꯩꯇꯦ ꯍꯥꯏꯅ ꯏꯖꯨꯀꯦꯁꯟ ꯃꯤꯅꯤꯁꯇꯔ S ꯔꯥꯖꯦꯟꯅ ꯉꯔꯥꯡ DM college of teachers ꯑꯦꯖꯨꯀꯦꯁꯟꯗ ꯄꯥꯡꯊꯣꯛꯈꯤꯕ ꯅꯨꯃꯤꯠ ꯅꯤꯅꯤ ꯆꯨꯞꯅ ꯆꯠꯊꯒꯗꯕ State Level Workshop on Assessment and Accreditation of College ꯍꯧꯗꯣꯛꯄꯒꯤ ꯊꯧꯔꯝꯗ ꯆꯤꯐ ꯒꯦꯁꯀꯤ ꯋꯥꯔꯣꯜ ꯄꯤꯔꯗꯨꯅ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯒꯚꯔꯟꯃꯦꯟꯠꯀꯤ ꯏꯝꯄ꯭ꯂꯣꯌꯤꯁꯤꯡ ꯁꯥꯔꯚꯤꯁ ꯑꯦꯛꯁꯇꯦꯟ ꯇꯧꯕ ꯑꯁꯤꯅ ꯗꯤꯄꯥꯔꯠꯃꯦꯟꯠꯀꯤ ꯖꯨꯅꯤꯌꯔ ꯏꯝꯄ꯭ꯂꯣꯌꯤꯁꯤꯡ ꯄꯨꯛꯅꯤꯡ ꯍꯟꯊꯍꯜꯂꯤ꯫ ꯑꯁꯤꯒꯨꯝꯕ ꯁꯥꯔꯚꯤꯁ ꯑꯦꯛꯁꯇꯦꯟꯁꯟꯒꯤ ꯁꯤꯁꯇꯦꯝ ꯑꯁꯤꯅ ꯁꯨꯄꯔꯤꯌꯔ ꯄꯣꯁꯠꯁꯤꯡꯗ ꯄ꯭ꯔꯃꯣꯠ ꯇꯧꯕ ꯌꯥꯔꯕ ꯏꯂꯤꯖꯤꯕꯜ ꯒꯚꯔꯟꯃꯦꯟꯠ ꯏꯝꯄ꯭ꯂꯣꯌꯤꯁꯤꯡꯕꯨ ꯅꯝꯊꯔꯒ ꯊꯝꯃꯤ꯫ ꯑꯁꯤꯒꯨꯝꯕ ꯁꯥꯔꯚꯤꯁ ꯑꯦꯛꯁꯇꯦꯟꯁꯟ ꯇꯧꯕꯒꯤ ꯊꯧꯑꯣꯡ ꯀꯌꯥ ꯁꯔꯀꯥꯔꯒꯤ ꯇꯣꯉꯥꯟ ꯇꯣꯉꯥꯟꯕ ꯗꯤꯄꯥꯔꯠꯃꯦꯟꯠꯁꯤꯡꯗ ꯆꯠꯊꯔꯤꯕꯁꯤ ꯄꯨꯛꯅꯤꯡ ꯊꯧꯒꯠꯅꯤꯡꯉꯥꯏ ꯑꯣꯏꯗꯦ ꯍꯥꯏꯈꯤ꯫ ꯃꯤꯅꯤꯁꯇꯔꯅ ꯃꯈꯥ ꯇꯥꯅ ꯍꯥꯏꯈꯤꯕꯗ, ꯁ꯭ꯇꯦꯠꯁꯤꯒꯤ ꯀꯣꯂꯦꯖꯁꯤꯡ ꯑꯁꯤ NAAC ꯁ꯭ꯀꯣꯔꯤꯡꯗ ꯍꯧꯖꯤꯛ ꯐꯥꯎꯕꯒꯤ ꯑꯣꯏꯅ ꯑꯦꯛꯁꯦꯂꯦꯟ ꯑꯣꯏꯗꯦ꯫ ꯂꯝ ꯑꯁꯤꯗ ꯀꯣꯂꯦꯖꯁꯤꯡ ꯑꯁꯤ ꯌꯥꯝꯅ ꯁꯣꯠꯊꯅ ꯂꯩꯔꯤ꯫ NAAC ꯁ꯭ꯀꯣꯔꯒ ꯃꯔꯤ ꯂꯩꯅꯅ ꯒꯚꯔꯟꯃꯦꯟꯠ ꯑꯃꯁꯨꯡ ꯑꯦꯗꯦꯗ ꯀꯣꯂꯦꯖꯁꯤꯡꯗ ꯁꯦꯟꯁꯤꯇꯥꯏꯖꯦꯁꯟ ꯑꯃꯁꯨꯡ ꯑꯦꯋꯦꯔꯅꯦꯁ ꯄ꯭ꯔꯣꯒ꯭ꯔꯥꯝ ꯀꯌꯥ ꯆꯠꯊꯔꯤ꯫ ꯅꯦꯁꯅꯦꯜ ꯏꯖꯨꯀꯦꯁꯟ ꯄꯣꯂꯤꯁꯤ 2020 ꯑꯁꯤꯅ ꯂꯩꯕꯥꯛ ꯑꯁꯤꯒꯤ ꯏꯖꯨꯀꯦꯁꯟ ꯁꯦꯛꯇꯔꯗ ꯑꯅꯧꯕ ꯃꯥꯏꯑꯣꯟ ꯑꯃ ꯄꯨꯔꯛꯄ ꯉꯝꯂꯦ꯫ ꯁ꯭ꯇꯦꯠ ꯑꯁꯤꯒꯤ ꯑꯣꯏꯅꯁꯨ ꯅꯦꯁꯅꯦꯜ ꯏꯖꯨꯀꯦꯁꯟ ꯄꯣꯂꯤꯁꯤ ꯑꯁꯤ ꯃꯥꯏ ꯄꯥꯛꯅ ꯏꯝꯄ꯭ꯂꯤꯃꯦꯟꯠ ꯇꯧꯅꯕꯒꯤꯗꯃꯛꯇ ꯏꯖꯨꯀꯦꯁꯟ ꯗꯤꯄꯥꯔꯠꯃꯦꯟꯠꯀꯤ ꯔꯦꯁꯄꯣꯟꯁꯤꯕꯜ ꯑꯣꯐꯤꯁꯥꯔꯁꯤꯡꯅ ꯂꯨꯆꯤꯡꯕ ꯁ꯭ꯇꯦꯠ ꯂꯦꯚꯦꯜ ꯇꯥꯁ꯭ꯛ ꯐꯣꯔꯁꯁꯤꯡ ꯀꯟꯁꯇꯤꯇ꯭ꯌꯨꯠ ꯇꯧꯔꯦ ꯍꯥꯏꯔꯤ꯫ ꯑꯃꯔꯣꯝꯗ ꯀꯣꯂꯦꯖꯁꯤꯡꯒꯤ ꯀꯦꯝꯄꯁꯁꯤꯡꯁꯨ ꯂꯨ ꯅꯥꯟꯅ ꯊꯝꯅꯕ ꯀꯣꯂꯦꯖꯀꯤ ꯑꯣꯊꯣꯔꯤꯇꯤꯁꯤꯡꯗ ꯃꯤꯅꯤꯁꯇꯔꯅ ꯑꯦꯗꯚꯥꯏꯁ ꯇꯧꯈꯤ꯫ ꯀꯣꯂꯦꯖꯀꯤ ꯇꯤꯆꯤꯡ ꯑꯃꯁꯨꯡ ꯅꯟ ꯇꯤꯆꯤꯡ ꯁ꯭ꯇꯥꯐꯁꯤꯡ ꯊꯃꯣꯏ ꯁꯦꯡꯅ ꯊꯕꯛ ꯇꯧꯒꯗꯕꯅꯤ꯫ ꯊꯕꯛ ꯇꯧꯕꯗ ꯑꯟꯗꯔꯁ꯭ꯇꯦꯟꯗꯤꯡ ꯂꯩꯅ ꯑꯃꯗꯤ ꯀꯣꯑꯣꯄꯔꯦꯁꯟ ꯄꯤꯅꯕ ꯆꯪꯉꯤ꯫ ꯑꯦꯖꯨꯀꯦꯁꯟ ꯗꯤꯄꯥꯔꯠꯃꯦꯟꯠꯀꯤ ꯏꯝꯄ꯭ꯂꯣꯌꯤꯁꯤꯡꯒꯤ ꯈꯨꯗꯣꯡꯆꯥꯗꯕ ꯀꯌꯥ ꯂꯩꯔꯤꯕ ꯑꯁꯤ ꯁꯔꯀꯥꯔ ꯑꯁꯤꯅ ꯀꯣꯛꯍꯟꯅꯅꯕ ꯍꯣꯠꯅꯔꯤ ꯍꯥꯏꯅꯁꯨ ꯊꯥꯖꯕ ꯄꯤꯈꯤ꯫ ꯄꯟꯕ ꯌꯥꯕꯗꯤ ꯉꯁꯤꯒꯤ ꯊꯧꯔꯝ ꯑꯗꯨꯗ ꯍꯥꯌꯔ ꯑꯦꯟ ꯇꯦꯛꯅꯤꯀꯦꯜ ꯑꯦꯖꯨꯀꯦꯁꯟꯒꯤ commissioner M Harikrishna, university and higher ꯑꯦꯖꯨꯀꯦꯁꯟꯒꯤ ꯗꯥꯏꯔꯦꯛꯇꯔ ꯗꯥꯛꯇꯔ ꯔꯪꯒꯤꯇꯥꯕꯂꯤ ꯋꯥꯏꯈꯣꯝ ꯑꯃꯁꯨꯡ NAAC ꯕꯦꯡꯒꯂꯨꯔꯨꯒꯤ ꯑꯦꯁꯤꯁꯇꯦꯟꯠ ꯑꯦꯗꯚꯥꯏꯖꯔ ꯗꯥꯛꯇꯔ ꯄ꯭ꯔꯤꯌꯥ ꯅꯥꯔꯥꯌꯟꯁꯨ ꯊꯧꯔꯝ ꯑꯗꯨꯗ ꯄ꯭ꯔꯁꯤꯗꯦꯟꯠ ꯑꯃꯁꯨꯡ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫